Good morning. Maya masidi chakem pomba. Eigi life ahanba injang thongdoi ni chakem pomba da yambo thongjari. Do hangam singje ngarang hek tana mayam jon greba ko. Itak ta hek to gibagi. Aduga karigino hangge makhong da sumoina hek ta pum thare aduga massage loina kana tawri pido tawri bu khangde ba ko. To asi su pum thare tai tawdana mana je khuidari. Si kaigino khangde hokhak jamna siga yam hawrambani joi pum dana loina kana tawgre kayai mangre sumoina pumdei tawba ma kana pambi singsiga gi chakem pomba da thakna ba jumda khara budi le hawre ba to si yong urabase khuidari sa so makhong da yong ba da makhong je to si yong sumoi hekta tawre ba sibu kaigino ba sar jai da bera khangde hidak jai da bera khangde che sumoi hek tawe makhong je loi pumna asi to asi jo khom si hek pada tawri ni ne mama da hai ba moina ne hek pa matam da ne khoi gi asi mana le na se si mana si sumoina pek khude na ta na sumoina khoi gi chingthaba am yaudra sumoina chingthagi ba se si kai si ga ne ba choi ro i si su tawre to yung pambi sing yung pamung bana khoi di no magi sina thongjara ga kangsoi tawra ga no magi chara ne na chajari bane ba du ke sunate mayam chara buri khara hulli somnon da su dai somnon da gi sum mayam apum ba yawm na loina ina hek tok khrabane chigi mana se ase sina kana to bagi thamine maru lo bagi thamine chai jungi bani se kogi pong hawai si judo ang sai da ni hek khara angu busu angang busu pal sigi hangam se hoji ai chakem pomba da thak doi ni yumda khara lai ba ko dugi kai no khoi mama da ina mama da hangaga thong doi ni haidi khoi chakem pomba haibadi manipur gi style gi chakem pomba do na ti ko khoi kasar gi ni to khangde manipur da ju chana da ti khangde haidi khoi thaina mama ngai da charam ba do cha ke ni khoi bu poina ka thong bi chari ba to ki khotong do ni e mina se sida le sing mana se maga he ani migi maning maya da koi thi thiri ni khoi gi di pandra banina sing mana su thai da sai bin sana wai ni sida le cheng king hela thamini sai utegi do cheng se hoje machum ta harani do mama da chu halage do mayam cheng se suna khotana loire duka se ka hab na bagi ne khoi gi khajing ngari ga du dai ngari khoi gi kansani khana ngari du ga tingchela thame ba ko chamdo hab to ni na de hangam ga soina loire do isi ka thak na bagi mai machan sing kenam leire morok atek pa ko dai di singju lore phadigom leire awa phadigom leire dai sing mana adanga isi ka otonga hapodre na dai hoji khang thangala ni myam do chakem pomba se igi di first time ni mama da loi hange ba ko kamai na ahan bagi process to hange dai dum aina thokpa thong doi ne ba ko haidi hanga bani na kamai to bo di dum khangani na ko dum moina aina dum thongge tari ne ba ko ai hoji dai myam khang sare hoji amu kana to ba horasi thau heiresi ba ko dum myam waro ba ya de khoi gi nakal da hoji changoi sa bagi kanna dong dang makhon tawre ba ko katang di disturb oirani Desu ignore to biu aina hai sita dum haidi ai khonjel sita dum myam chup ta biu ba ko do myam thau hai re do chakem bomba je thau hai da bi da thong nei hai ba ko aina mu thau da ngauraga haidi thongge tawri ne ba ko thau da ngauraga su thongna ba ui ba do thau da ngauraga thongge tawri ni jing sai aina tonga hapau da bu do tonga se lai re machan sunam pa thamme thoidoga thamadi haidi chak hinjang thongba da su jange ba ko tumana khala do hoji thang je sarabani na mayam ahan bada ai hoji yenam hapjarage ai yenam hapaga yenam jenga ha ngauraga dai gi ngasai gi ngari do ngari haidi khaji ngari ne bako do khoi gi chagem pomba gi magi akoina khoi bo goina haidi akoina ngang ngai da school dai halak pa thonga picharak pa do magi manam do tani ina pa mi je kam do magi manam magi flavor manam do khaji ngari sina ne ba to ngasai gi tonga je ina khara hapsan jare bako tonga ji dum ngaure
ꯑꯗꯨꯒꯩꯗꯤ ꯉꯁꯥꯏꯒꯤ ꯉꯥꯔꯤꯗꯨꯁꯨ ꯍꯥꯞꯆꯜꯂꯦ. ꯑꯗꯩꯗꯤ ꯆꯅꯤ ꯈꯅꯥ ꯉꯥꯔꯤꯗꯣ ꯑꯗꯨꯁꯨ ꯐꯖꯅ ꯆꯥꯝꯊꯣꯛꯑꯒ ꯀꯩꯅꯣ ꯍꯦꯛꯇ ꯈꯥꯅꯦꯅ ꯑꯩꯅ ꯐꯖꯅ ꯆꯥꯝꯊꯣꯛꯑꯒ ꯈꯪꯕ꯭ꯔꯥ ꯑꯗꯨꯁꯨ ꯍꯥꯞꯆꯜꯂꯦ. ꯑꯗꯣ ꯃꯌꯥꯝꯁꯦ ꯑꯩꯁꯤꯒ ꯑꯩꯈꯣꯏꯗꯤ ꯉꯥ ꯂꯩꯇ꯭ꯔꯕꯅꯤꯅ ꯉꯥ ꯍꯥꯏꯗꯤ ꯉꯥ ꯑꯉꯧꯕ ꯉꯥ ꯕꯖꯥꯔꯒꯨꯝꯕ ꯍꯥꯞꯄꯗꯤ ꯑꯃꯨꯛ ꯍꯦꯟꯅ ꯍꯥꯎꯔꯦꯕꯀꯣ. ꯑꯗꯣ ꯉꯥ ꯕꯖꯥꯔꯗꯨꯗꯤ ꯂꯩꯍꯧꯗꯕꯅꯤꯅ ꯍꯥꯞꯇ꯭ꯔꯦ. ꯑꯂꯩꯕ ꯈꯔꯁꯤꯅ ꯑꯗꯨꯝ ꯊꯣꯡꯗꯣꯏꯅꯦꯕꯀꯣ ꯑꯗꯨꯝ ꯁꯤꯝꯄꯜ ꯔꯦꯁꯤꯄꯤ ꯑꯣꯏꯅ. ꯑꯗꯣ ꯃꯌꯥꯝ ꯍꯧꯖꯤꯛ ꯈꯥꯖꯤꯡ ꯉꯥꯔꯤꯁꯦ ꯉꯥꯏꯍꯥꯛ ꯉꯧꯔꯅꯤꯕꯀꯣ. ꯉꯥꯏꯍꯥꯛ ꯃꯨꯟꯅ ꯉꯧꯔꯅꯤ ꯃꯥꯒꯤ ꯃꯅꯝꯗꯣ ꯑꯗꯨꯗꯨꯒꯤ. ꯑꯗꯨꯗꯒꯤꯗꯤ ꯍꯧꯖꯤꯛ ꯀꯩꯅꯣ ꯉꯁꯥꯏꯒꯤ ꯍꯪꯒꯥꯝ ꯁꯣꯏꯈꯤꯕꯗꯣ ꯑꯗꯨꯗꯣ ꯍꯥꯞꯆꯜꯂꯅꯤ ꯃꯌꯥꯝ. ꯑꯗꯨꯒ ꯍꯪꯒꯥꯝꯁꯤꯗꯤ ꯃꯨꯟꯅꯕ ꯉꯧꯗꯣꯏꯅꯦꯕ. ꯑꯗꯣ ꯃꯌꯥꯝ ꯑꯩꯗꯤꯅꯦ ꯈꯪꯕ꯭ꯔꯥ ꯍꯥꯏꯗꯤ ꯆꯥꯛ ꯌꯦꯟꯁꯥꯡ ꯊꯣꯡꯕꯁꯦ ꯍꯩꯇꯦ ꯍꯥꯏꯅ ꯍꯥꯏꯗꯤ ꯍꯩꯇꯕ ꯄꯣꯠꯇꯣ ꯇꯝꯅꯤꯡꯉꯦꯕꯀꯣ. ꯑꯗꯣ ꯈꯤꯇꯪ ꯍꯩꯇꯕꯗꯣ ꯃꯃꯥ ꯍꯣꯏꯗ ꯑꯍꯩꯕ ꯃꯣꯏꯗ ꯍꯪꯉꯒ ꯑꯗꯨꯒ ꯈꯤꯇꯪ ꯇꯧꯕꯗ ꯁꯨꯝ ꯑꯩꯁꯦ ꯍꯩꯒꯜꯂꯦꯕꯀꯣ. ꯃꯁꯤ ꯑꯩꯒꯤ ꯀꯩ ꯍꯥꯏꯅꯤ ꯈꯪꯗꯦ ꯑꯩꯒꯤ ꯇꯦꯂꯦꯟꯅꯤ ꯍꯥꯏꯒꯗ꯭ꯔꯥ. ꯍꯥꯏꯗꯤ ꯄꯣꯠꯇꯣ ꯑꯩ ꯉꯝꯅꯕ ꯍꯣꯠꯅꯕꯗꯣ ꯑꯗꯨꯅꯦꯕ ꯇꯥꯏꯞꯁꯦ. ꯑꯗꯨꯅ ꯑꯩꯁꯦ ꯍꯧꯖꯤꯛꯅꯦ ꯀꯩꯅꯣꯁꯦ ꯀꯩ ꯍꯥꯏ ꯍꯪꯒꯥꯝꯁꯦ ꯈꯪꯉꯕ ꯀꯩꯅꯣ ꯇꯧꯗꯣꯏꯅꯦ ꯄꯠꯊꯅꯕ ꯉꯧꯗꯣꯏꯅꯦꯕꯀꯣ ꯃꯨꯟꯅꯕ ꯍꯥꯏꯅ. ꯑꯗꯣ ꯍꯧꯖꯤꯛ ꯉꯁꯥꯏꯒꯤ ꯁꯤꯡ ꯑꯁꯨꯕꯗꯣ ꯑꯗꯨꯗꯣ ꯊꯥꯛꯆꯜꯂꯦ. ꯀꯔꯝꯕ ꯃꯇꯝꯗ ꯊꯥꯛꯄꯗꯨꯗꯤ ꯈꯪꯗꯦꯀꯣ ꯑꯩ ꯊꯥꯛꯆꯜꯂꯦ. ꯑꯗꯒꯤꯗꯤ ꯊꯥꯛꯆꯜꯂꯒ ꯍꯧꯖꯤꯛ ꯑꯃꯨꯛ ꯃꯈꯨꯝ ꯀꯨꯞꯁꯜꯂꯒ ꯑꯃꯨꯛ ꯉꯧꯗꯣꯏꯅꯤ. ꯉꯥꯏꯍꯥꯛ ꯃꯈꯨꯝ ꯀꯨꯞꯄ ꯍꯥꯡꯉ ꯇꯧꯔꯒ ꯑꯩꯁꯦ ꯍꯪꯒꯥꯝꯁꯦ ꯃꯨꯟꯅꯕ ꯉꯧꯔꯦꯕꯀꯣ. ꯑꯗꯨꯗꯒꯤꯗꯤ ꯉꯁꯥꯏꯒꯤ ꯑꯩꯒꯤ ꯑꯁꯣꯏꯕꯁꯤꯡꯗꯣ ꯑꯋꯥ ꯐꯗꯤꯒꯣꯝ ꯑꯗꯨꯗꯒꯤꯗꯤ ꯁꯤꯡ ꯃꯅꯥꯁꯤꯡꯗꯨꯁꯨ ꯍꯥꯞꯆꯤꯟꯈ꯭ꯔꯦꯕꯀꯣ. ꯍꯥꯞꯆꯤꯜꯂꯒ ꯑꯃꯨꯛ ꯉꯧꯔꯦ. ꯉꯧꯔꯤꯉꯩꯗ ꯍꯥꯞꯍꯧꯔꯗꯤ ꯃꯥꯒꯤ ꯀꯩ ꯍꯥꯏꯅꯤ ꯐ꯭ꯂꯦꯕꯔꯗꯨ ꯂꯩꯒꯗ꯭ꯔꯥ ꯍꯥꯏꯅ ꯑꯩꯁꯦ ꯍꯥꯞꯆꯤꯟꯕꯅꯦꯕ. ꯑꯗꯣ ꯑꯩꯅꯅꯦ ꯍꯪꯒꯥꯝꯒꯤ ꯃꯆꯩꯁꯤꯗꯤ ꯃꯨꯟꯕꯁꯦ ꯌꯥꯝꯅ ꯋꯥꯏꯗꯅꯀꯣ. ꯑꯗꯨꯅ ꯊꯨꯝ ꯈꯛꯇꯪ ꯆꯥꯏꯁꯤꯜꯂꯒ ꯑꯃꯨꯛ ꯉꯧꯒꯦ ꯍꯥꯏꯅ ꯊꯨꯝꯗꯨꯅ ꯏꯟꯖꯥꯡꯅ ꯄꯠꯊꯅꯕ ꯍꯥꯏꯅ ꯑꯩꯅ ꯊꯨꯝ ꯆꯥꯏꯁꯤꯜꯂꯒ ꯑꯃꯨꯛ ꯉꯥꯏꯍꯥꯛ ꯉꯧꯔꯦ. ꯉꯥꯔꯤꯁꯤꯡꯁꯤꯒ ꯉꯧꯃꯤꯟꯅꯔꯦ. ꯑꯗꯨꯒ ꯆꯒꯦꯝ ꯄꯣꯝꯕꯒꯤ ꯃꯥꯒꯤ ꯀꯩꯅꯣꯁꯤꯗꯤ ꯀꯩ ꯍꯥꯏꯅꯤ ꯃꯅꯝꯁꯤꯗꯤ ꯍꯪꯒꯥꯝꯒ ꯈꯥꯖꯤꯡ ꯉꯥꯔꯤꯒꯤ ꯃꯅꯝꯁꯤꯒꯅꯅꯦ ꯑꯗꯨꯝ ꯂꯣꯏꯔꯦ. ꯑꯗꯩꯗꯤ ꯃꯆꯨ ꯍꯥꯞꯅꯩꯅꯀꯣ. ꯃꯃꯥꯅ ꯍꯥꯏ ꯃꯆꯨ ꯈꯔ ꯍꯥꯞꯄꯅꯗꯣ ꯑꯩꯈꯣꯏꯒꯤ ꯃꯆꯨꯁꯦ ꯗꯨꯀꯥꯟꯒꯤ ꯑꯂꯩꯕ ꯃꯆꯨꯅꯦꯕ ꯌꯨꯝꯒꯤ ꯃꯆꯨ ꯅꯠꯇꯕꯅꯤꯅ ꯉꯥꯡꯉꯨ ꯌꯥꯗꯦ. ꯑꯩꯁꯨ ꯍꯥꯞꯆꯜꯂꯦ. ꯑꯗꯩ ꯑꯩꯅꯅꯦ ꯖꯤꯔꯥ ꯁꯨꯕꯗꯣ ꯌꯥꯝꯅ ꯍꯥꯞꯇꯕꯀꯣ ꯈꯤꯇꯪꯈꯛ ꯍꯥꯞꯄꯦ. ꯃꯥꯒꯤ ꯈꯤꯇꯪ ꯃꯍꯥꯎ ꯇꯦꯁ ꯂꯩꯅꯕꯒꯤꯗꯃꯛꯇ ꯖꯤꯔꯥ ꯁꯨꯕꯁꯨ ꯈꯤꯇꯪ ꯍꯥꯞꯆꯜꯂꯦ. ꯑꯗꯨꯒ ꯉꯥꯏꯍꯥꯛ ꯉꯧꯃꯤꯟꯅꯔꯦ. ꯑꯗꯣ ꯃꯌꯥꯝ ꯑꯩꯒꯤ ꯆꯒꯦꯝ ꯄꯣꯝꯕꯁꯦ ꯃꯌꯥꯝꯅ ꯊꯣꯡꯅꯕꯒꯤ ꯏꯁꯇꯥꯏꯜꯗꯣ ꯈꯦꯠꯅꯔꯝꯕ ꯌꯥꯏ. ꯃꯥꯏꯒꯤ ꯏꯁꯇꯥꯏꯜꯒꯤ ꯈꯨꯊꯣꯡ ꯂꯣꯏ ꯇꯣꯡꯉꯥꯜꯂꯤꯅꯀꯣ. ꯑꯗꯨꯒ ꯃꯌꯥꯝ ꯍꯪꯒꯥꯝꯁꯦ ꯈꯤꯇꯪ ꯃꯨꯜꯂꯦ ꯍꯥꯏꯔ ꯀꯥꯟꯗꯨꯒ ꯑꯩ ꯉꯁꯥꯏꯒꯤ ꯆꯦꯡ ꯑꯁꯨꯕꯗꯣ ꯑꯗꯨꯗꯣ ꯉꯧꯔꯦ. ꯑꯗꯨꯁꯨ ꯑꯩ ꯁꯣꯟꯗꯩꯁꯤꯒ ꯑꯩꯅ ꯀꯩꯅꯣ ꯇꯧꯔꯤꯉꯩꯗ ꯏꯁꯤꯡ ꯑꯁꯥꯕ ꯊꯝꯃꯦꯕꯀꯣ. ꯏꯁꯤꯡ ꯑꯁꯥꯕ ꯍꯥꯞꯄꯒ ꯀꯩꯅꯣ ꯇꯧꯒꯦ. ꯑꯩ ꯍꯤꯟꯖꯥꯡꯗꯤ ꯑꯁꯥꯕ ꯃꯇꯝꯗ ꯍꯤꯟꯖꯥꯡ ꯃꯍꯤ ꯍꯥꯞꯄ ꯃꯇꯝꯗ ꯏꯁꯤꯡ ꯑꯁꯥꯕꯅ ꯑꯗꯨꯝ ꯍꯥꯞꯄꯦꯕ ꯌꯥꯡꯅꯁꯨ ꯃꯨꯜꯂꯤ. ꯑꯗꯨꯒ ꯈꯪꯗꯦ ꯑꯩꯒꯤ ꯍꯩꯅꯕꯗꯣ ꯑꯗꯨꯝ ꯑꯣꯏꯈ꯭ꯔꯦ. ꯑꯗꯣ ꯑꯩꯅ ꯏꯁꯤꯡ ꯑꯁꯥꯕꯁꯦ ꯂꯣꯜꯂ ꯊꯝꯃꯒ ꯉꯁꯥꯏ ꯆꯦꯡꯗꯣ ꯍꯥꯞꯆꯤꯟꯕꯒꯅꯦ ꯑꯩꯅ ꯏꯁꯤꯡ ꯑꯁꯥꯕꯁꯦ ꯍꯩꯖꯜꯂꯦꯕꯀꯣ. ꯑꯗꯣ ꯃꯃꯥꯅ ꯍꯥꯏꯕ ꯆꯦꯡꯕꯨ ꯍꯥꯞꯆꯤꯟꯈ꯭ꯔꯗꯤ ꯑꯣꯠꯄ ꯂꯦꯞꯄ ꯌꯥꯗꯦ ꯀꯩꯅꯣ ꯃꯈꯥꯗ ꯍꯦꯛꯇ ꯀꯥꯁꯜꯂꯦꯅ ꯑꯩꯁꯦ ꯏꯁꯤꯡ ꯑꯁꯥꯕꯁꯦ ꯍꯥꯏꯗꯤ ꯑꯩꯒꯤ ꯍꯤꯟꯖꯥꯡꯗꯨꯒꯤ ꯆꯦꯡꯅꯤꯅꯀꯣ ꯍꯥꯞꯆꯜꯂꯤꯗꯣ ꯆꯦꯡꯗꯨꯗꯤ ꯄꯣꯞꯊꯣꯔꯛꯑꯗꯤ ꯑꯗꯨꯝ ꯀꯩꯅꯣ ꯍꯥꯏꯗꯤ ꯆꯥꯛ ꯑꯣꯜꯂꯛꯇꯣꯏꯅꯤꯅꯀꯣ. ꯃꯥꯗꯤ ꯏꯁꯤꯡꯗꯣ ꯀꯪꯁꯤꯜꯂꯛꯀꯅꯤꯅꯀꯣ. ꯑꯗꯨꯗꯨꯅ ꯑꯩꯅꯅꯦ ꯏꯁꯤꯡꯁꯦ ꯑꯣꯛꯀꯗ꯭ꯔꯥ ꯑꯣꯏꯗ꯭ꯔꯥ ꯈꯪꯗꯦ ꯑꯩꯁꯨ ꯑꯗꯨꯝ ꯏꯁꯥꯒꯤ ꯍꯤꯡꯆꯥꯕ ꯑꯃ ꯌꯦꯡꯉꯒ ꯍꯤꯟꯖꯥꯡꯗꯨꯒꯤ ꯍꯤꯡꯆꯥꯕ ꯑꯃ ꯌꯦꯡꯉꯒ ꯑꯗꯨꯝ ꯇꯧꯔꯦꯕ ꯍꯥꯞꯄꯦꯕꯀꯣ. ꯆꯥꯏꯉꯪꯁꯤꯅ ꯀꯩꯒꯤꯅꯣ ꯍꯥꯏꯕꯗ ꯉꯁꯥꯏꯒꯤ ꯃꯆꯨꯗꯣ ꯊꯣꯛꯇꯕ ꯃꯆꯨꯁꯦ ꯊꯤꯃꯟꯕꯀꯣ. ꯃꯆꯨꯁꯦ ꯍꯥꯞꯄꯤꯈꯩ ꯃꯆꯨꯁꯦ ꯉꯥꯡꯕ ꯌꯥꯗꯦ. ꯍꯥꯏꯗꯤ ꯆꯒꯦꯝ ꯄꯣꯝꯕꯩ ꯀꯂꯔꯗꯣ ꯑꯣꯏꯗꯦꯕꯀꯣ. ꯑꯩꯅ ꯈꯔ ꯍꯥꯞꯆꯤꯟꯕꯅꯦꯕꯀꯣ. ꯑꯗꯣ ꯉꯁꯥꯏꯒꯤ ꯏꯁꯤꯡ ꯑꯁꯥꯕꯗꯣ ꯉꯁꯥꯏꯒꯤ ꯏꯁꯤꯡ ꯃꯍꯤ ꯍꯥꯏꯗꯤ ꯍꯣꯔꯦꯟ ꯀꯩꯅꯣꯒꯤ ꯆꯥꯛ ꯑꯣꯜꯂꯛꯑꯀꯥꯟꯗ ꯃꯥꯒꯤ ꯃꯍꯤꯗꯣ ꯆꯞ ꯆꯥꯕꯒꯤ ꯃꯑꯣꯡꯗ ꯑꯩꯅ ꯏꯁꯤꯡꯗꯣ ꯍꯥꯞꯆꯜꯂꯦ. ꯑꯗꯒꯤ ꯉꯁꯥꯏ ꯑꯩꯅ ꯑꯋꯥ ꯐꯗꯤꯒꯣꯝ ꯈꯔ ꯍꯥꯞꯍꯧꯗꯦꯕꯀꯣ. ꯀꯣꯟꯅ ꯍꯥꯞꯀꯦ ꯍꯥꯏꯅ ꯁꯧꯒꯠꯂꯛꯑꯒ ꯑꯗꯨ ꯑꯣꯏꯅ ꯍꯥꯞꯆꯜꯂꯦ ꯃꯌꯥꯝ. ꯑꯗꯨꯒ ꯃꯌꯥꯝ ꯍꯧꯖꯤꯛ ꯑꯣꯠꯄ ꯂꯦꯞꯄ ꯌꯥꯗꯦ ꯍꯥꯏ ꯃꯈꯥꯗ ꯑꯗꯨꯝ ꯐꯝꯖꯤꯜꯂꯦꯕꯀꯣ. ꯑꯩꯈꯣꯏ ꯃꯥꯅ ꯍꯥꯏꯕ ꯆꯨꯝꯃꯦ ꯍꯥꯏꯕ. ꯈꯤꯇꯪ ꯑꯣꯠꯄꯗ ꯃꯈꯥꯗ ꯐꯝꯖꯤꯜꯂꯤ ꯆꯦꯡꯅꯤꯅꯅꯦ. ꯑꯗꯨꯗꯨꯅ ꯑꯩꯁꯦ ꯑꯣꯠꯄ ꯂꯦꯞꯇ꯭ꯔꯦ. ꯃꯇꯨꯡꯁꯦ ꯇꯥꯕꯗ ꯑꯗꯨꯝ ꯊꯨꯒꯥꯏꯔꯦꯕꯀꯣ. ꯑꯗꯣ ꯑꯩ ꯍꯧꯖꯤꯛ ꯑꯣꯠꯄ ꯂꯦꯞꯄꯣꯏꯗꯣꯔꯤꯅꯤ. ꯑꯗꯒꯤ ꯃꯌꯥꯝ ꯁꯧꯕ ꯍꯧꯒꯠꯂꯛꯑꯦꯕꯀꯣ. ꯁꯧꯕ ꯍꯧꯒꯠꯂꯛꯑꯕꯅꯤꯅ ꯑꯩꯅꯅꯦ ꯑꯋꯥ ꯐꯗꯤꯒꯣꯝꯒꯁꯦ ꯆꯥꯏꯁꯤꯟꯈ꯭ꯔꯦ. ꯊꯥꯡꯊꯔꯝꯗꯥꯏꯗ ꯆꯥꯏꯁꯤꯟꯈ꯭ꯔꯦ. ꯑꯗꯨꯅ ꯍꯧꯖꯤꯛꯇꯒꯤ ꯆꯥꯏꯁꯤꯟꯈ꯭ꯔꯦ. ꯍꯩꯕꯒꯤ ꯆꯥꯡꯁꯦ ꯍꯩꯕꯒꯤ ꯆꯥꯡꯁꯦꯕ. ꯑꯗꯩꯗꯤ ꯑꯩ ꯍꯧꯖꯤꯛꯅꯦ ꯀꯩꯅꯣ ꯁꯧꯒꯠꯂꯛꯏ ꯃꯇꯥꯡꯁꯤꯗ ꯑꯩ ꯁꯨꯝ ꯑꯣꯠꯇꯅ ꯂꯩꯔꯦꯕꯀꯣ ꯆꯒꯦꯝ ꯄꯣꯝꯕꯁꯦ. ꯑꯗꯣ ꯃꯌꯥꯝ ꯆꯒꯦꯝ ꯄꯣꯝꯕꯒꯤ ꯃꯅꯝꯁꯤꯗꯤ ꯃꯅꯝ ꯊꯣꯛꯄ ꯍꯧꯔꯛꯑꯦꯕ ꯈꯪꯕ꯭ꯔꯥ. ꯑꯁ ꯌꯥꯗ꯭ꯔꯦꯍꯦ ꯑꯩꯗꯤ. ꯈꯥꯖꯤꯡ ꯆꯒꯦꯝ ꯄꯣꯝꯕꯗꯣ ꯉꯥꯏꯔꯤ ꯃꯌꯥꯝ. ꯑꯩꯈꯣꯏꯒꯤ ꯆꯒꯦꯝ ꯄꯣꯝꯕꯁꯦ ꯈꯥꯖꯤꯡ ꯆꯒꯦꯝ ꯄꯣꯝꯕ ꯌꯥꯝ ꯁꯤꯝꯄꯜ ꯑꯣꯏꯕ ꯔꯦꯁꯤꯄꯤꯅꯤ. ꯍꯥꯏꯗꯤ ꯑꯩꯈꯣꯏꯒꯤ ꯊꯥꯏꯅ ꯑꯩꯈꯣꯏ ꯕꯣꯕꯣꯛ ꯑꯣꯏꯅ ꯌꯥꯝꯅ ꯍꯥꯏꯗꯤ ꯑꯁꯤꯁꯦ ꯍꯥꯏꯗꯤ ꯑꯉꯥꯡ ꯑꯣꯏꯔꯤꯉꯩꯗꯒꯤ ꯑꯁꯤꯒꯤ ꯆꯒꯦꯝ ꯄꯣꯝꯕ ꯈꯨꯊꯣꯡꯁꯦ ꯆꯥꯔꯛꯑꯦꯕꯀꯣ. ꯑꯩꯈꯣꯏꯒꯤ ꯈꯥꯖꯤꯡ ꯉꯥꯔꯤꯒꯤ ꯃꯅꯝ ꯅꯝꯂꯤ ꯇꯧꯔꯒ ꯑꯩꯈꯣꯏꯒꯤ ꯍꯪꯒꯥꯝ ꯃꯅꯝ ꯑꯣꯏ ꯇꯧꯔꯒ ꯇꯧꯕ ꯃꯅꯝꯗꯣ ꯌꯥꯝꯅ ꯄꯥꯝꯖꯕ ꯆꯒꯦꯝ ꯄꯣꯝꯕꯅꯤ ꯍꯥꯏꯔꯗꯤ ꯑꯗꯨ ꯃꯅꯝꯗꯣ ꯇꯥꯔꯒ ꯆꯒꯦꯝ ꯄꯣꯝꯕ ꯃꯇꯨꯡꯗ ꯆꯒꯦꯝ ꯄꯣꯝꯕꯒꯤ ꯃꯥꯒꯤ ꯃꯅꯝꯗꯣ ꯌꯥꯝ ꯅꯨꯡꯁꯤꯕ. ꯑꯗꯨꯒ ꯑꯩꯈꯣꯏꯒꯤ ꯍꯋꯥꯏꯖꯥꯔ ꯆꯒꯦꯝ ꯄꯣꯝꯕꯅ ꯑꯃꯨꯛ ꯇꯣꯡꯉꯥꯟꯈ꯭ꯔꯦꯗꯅꯀꯣ. ꯑꯗꯨꯅ ꯃꯑꯣꯡꯅꯦꯕ. ꯑꯗꯨꯐꯥꯎꯗꯤ ꯍꯩꯖꯗꯦ ꯑꯩꯈꯣꯏ ꯑꯁꯤꯒꯤ ꯆꯒꯦꯝ ꯄꯣꯝꯕꯁꯤꯅꯤ ꯍꯥꯏꯗꯤ ꯑꯩꯈꯣꯏꯅ ꯌꯥꯝꯅ ꯇꯝꯖꯅꯤꯡꯉꯤꯁꯦ. ꯍꯥꯏꯗꯤ ꯑꯩꯈꯣꯏ ꯀꯁꯥꯔꯤ ꯑꯣꯏꯅ ꯑꯩ ꯑꯗꯨꯒꯤ ꯍꯋꯥꯏꯖꯥꯔ ꯆꯒꯦꯝ ꯄꯣꯝꯕꯗꯣ ꯄꯨꯟꯁꯤꯗ ꯑꯃꯨꯛ ꯆꯥꯖꯗ꯭ꯔꯤꯕ. ꯍꯥꯎꯔꯅꯤ. ꯀꯨꯏꯔꯦ ꯑꯩꯅ ꯆꯥꯅꯤꯡꯉꯛꯏꯁꯦ ꯁꯨꯃꯥꯏꯅ ꯊꯥꯏꯅꯒꯤ ꯑꯩꯈꯣꯏ ꯕꯣꯛ ꯍꯣꯏꯅ ꯊꯣꯡꯉꯒ ꯃꯃꯥ ꯍꯣꯏꯅ ꯊꯣꯡꯉꯒ ꯄꯤꯖꯔꯛꯄꯗꯣ ꯑꯉꯥꯡ ꯑꯣꯏꯔꯤꯉꯩꯗ. ꯁ꯭ꯀꯨꯜꯒ ꯀꯥꯔꯨꯔ ꯍꯜꯂꯛꯑ ꯆꯒꯦꯝ ꯄꯣꯝꯃꯦ ꯍꯥꯏꯔꯗꯤ ꯍꯥꯎꯕꯗꯣ ꯍꯔꯥꯎ ꯍꯔꯥꯎꯅ ꯆꯥꯔꯤꯅꯤ.
manamda lae khara khara sigi manam ne ngawi je khajing mari oh khajing mari gi manam adagi hamgamba sigi manam gi dore chakti khara khara ola ka dore apata kuta lawne ba ꯑꯗꯣ ꯃꯌꯥꯝ ꯀꯩꯅꯣ ꯇꯧꯔꯛꯀꯗꯧꯔꯦ ꯍꯥꯏꯗꯤ ꯆꯥꯛꯁꯦ ꯎꯜꯂꯛꯑꯦꯕꯀꯣ ꯐꯇꯛ ꯂꯥꯎꯔꯛꯑꯦ ꯑꯗꯨꯒ ꯑꯩꯅꯅꯦ ꯉꯁꯥꯏꯒꯤ ꯊꯨꯝ ꯉꯧꯕꯗ ꯈꯤꯇꯪ ꯊꯥꯛꯈ꯭ꯔꯦꯅ ꯑꯗꯨꯒ ꯃꯁꯥꯒꯤ ꯆꯥꯡꯗ ꯑꯃꯨꯛ ꯈꯔ ꯊꯥꯛꯆꯟꯖꯔꯦꯕꯀꯣ ꯆꯥꯕ ꯌꯥꯕꯒꯤ ꯆꯥꯡꯗ ꯑꯗꯨꯒ ꯑꯃꯨꯛ ꯑꯩꯁꯦ ꯑꯣꯠꯂꯦ ꯑꯗꯣ ꯑꯣꯠꯂꯒ ꯉꯥꯏꯍꯥꯛꯀ ꯁꯧꯒꯗꯧ ꯋꯥꯠꯂꯤ ꯑꯁꯤꯁꯦ ꯃꯍꯤ ꯌꯥꯝ ꯂꯥꯡꯉꯦꯕꯀꯣ ꯆꯒꯦꯝꯄꯣꯝꯕꯁꯦ ꯐꯇꯛ ꯂꯥꯎꯕꯗꯣ ꯆꯅꯞ ꯂꯥꯎꯕꯗꯨꯅꯦꯕꯀꯣ ꯑꯩꯅ ꯆꯥꯅꯤꯡꯉꯤꯁꯦ ꯑꯗꯨꯅ ꯐꯇꯛ ꯂꯥꯎꯕ ꯑꯩ ꯃꯍꯤ ꯁꯧꯍꯜꯂꯦꯕꯀോ ꯑꯗꯣ ꯃꯌꯥꯝ ꯉꯥꯏꯍꯥꯛ ꯁꯧꯍꯜꯂꯒ ꯍꯧꯖꯤꯛ ꯐꯇꯛ ꯂꯥꯎꯔꯦꯕꯀꯣ ꯊꯥꯡꯗꯕ ꯌꯥꯔꯛꯑꯦꯕꯀꯣ ꯃꯥꯏ ꯃꯆꯜ ꯄꯨꯝꯅꯃꯛ ꯊꯥꯛꯄꯅ ꯂꯣꯏꯔꯕꯅꯤꯅ ꯍꯧꯖꯤꯛ ꯃꯌꯥꯝ ꯂꯣꯏꯔꯦ ꯆꯒꯦꯝ ꯄꯣꯝꯕꯁꯦ ꯑꯗꯣ ꯃꯌꯥꯝ ꯇꯁꯦꯡꯅꯃꯛꯀꯤ ꯆꯥꯔꯒꯗꯤ ꯑꯩ ꯎꯠꯂꯛꯀꯦ ꯇꯧꯔ ꯚꯤꯗꯤꯑꯣ ꯃꯈꯥ ꯅꯝꯕ ꯉꯝꯗ꯭ꯔꯦꯕꯀꯣ ꯑꯗꯣ ꯑꯩ ꯆꯥꯔꯒ ꯌꯦꯡꯕꯗ ꯁꯤꯒꯤ ꯆꯒꯦꯝ ꯄꯣꯝꯕꯁꯦ ꯐꯥꯔꯁ ꯇꯥꯏꯝ ꯑꯣꯏꯅ ꯊꯣꯡꯕꯒꯤ ꯇꯧꯋꯤ ꯃꯥꯔꯦ ꯌꯥꯝꯅꯁꯨ ꯍꯩꯈ꯭ꯔꯦꯕꯀꯣ ꯑꯩꯁꯦ ꯈꯨꯍꯥꯎ ꯑꯃ ꯑꯣꯏꯅ ꯇꯧꯋꯦ ꯃꯌꯥꯝꯁꯨ ꯑꯝꯇꯪ ꯑꯁꯤꯒꯤ ꯔꯦꯁꯤꯄꯤꯁꯦ ꯑꯝꯇꯪ ꯇ꯭ꯔꯥꯏ ꯇꯧꯔꯒ ꯌꯦꯡꯕꯤꯌꯨ ꯃꯌꯥꯝ ꯑꯗꯨꯒ ꯃꯌꯥꯝ ꯑꯩꯅ ꯍꯩꯕꯣꯏ ꯍꯩꯇꯕꯣꯏ ꯊꯣꯡꯖꯔꯤꯕ ꯑꯍꯥꯟꯕ ꯆꯒꯦꯝ ꯄꯣꯝꯕꯁꯦ ꯃꯌꯥꯝ ꯍꯩꯇꯦꯗꯨꯁꯨ ꯀꯃꯦꯟꯇ ꯍꯥꯏꯕꯤꯔꯝꯃꯣ ꯑꯗꯨꯒꯗꯤ ꯚꯤꯗꯤꯑꯣ ꯁ꯭ꯋꯥꯏꯗ ꯂꯣꯏꯁꯤꯜꯂꯒꯦ ꯕꯥꯏ ꯕꯥꯏ